ꯄꯨꯡꯁꯨ 8 ꯍꯦꯜꯂꯦ ꯂꯟꯆꯥꯅ ꯒꯥꯔꯤ ꯈꯥꯝꯗꯨꯅ ꯌꯨꯝꯒꯤ ꯒꯦꯠ ꯃꯃꯥꯡꯗ ꯉꯥꯏꯍꯥꯛ ꯂꯦꯞꯇꯨꯅ ꯂꯩꯔꯤꯕꯗꯣ ꯂꯝꯕꯤꯗꯨꯁꯨ ꯃꯤ ꯏꯇꯥꯛ ꯇꯥꯛꯏ ꯂꯟꯆꯥ ꯒꯦꯠꯀꯤ ꯁꯣꯗꯣ ꯄꯥꯏꯗꯨꯅ ꯌꯦꯡꯉꯤ ꯑꯗꯨꯒ ꯃꯈꯥꯗ ꯇꯥꯔꯤꯕ ꯅꯨꯡ ꯑꯃ ꯄꯥꯏꯈꯠꯇꯨꯅ ꯁꯣ ꯑꯗꯨ ꯊꯨꯒꯥꯏꯅꯕ ꯍꯣꯠꯅꯔꯤꯉꯩ ꯅꯨꯄꯥ ꯑꯃꯅꯅꯤ ꯀꯧꯔꯛꯄꯗꯣ ꯀꯅꯥꯅꯣ ꯈꯣꯟꯖꯦꯜꯗꯨ ꯇꯥꯕꯗ ꯂꯟꯆꯥ ꯒꯦꯠꯀꯤ ꯁꯣ ꯑꯗꯨ ꯊꯨꯒꯥꯏꯅꯕ ꯍꯣꯠꯅꯔꯝꯕꯗꯣ ꯆꯞ ꯂꯦꯞꯂꯒ ꯌꯦꯡꯊꯣꯔꯛꯏ ꯅꯨꯄꯥꯗꯨꯅ ꯌꯥꯝꯅ ꯁꯛ ꯀꯥꯛꯅ ꯃꯅꯥꯛ ꯆꯪꯁꯤꯜꯂꯛꯇꯨꯅ ꯍꯪꯂꯛꯏ ꯀꯩꯅꯣ ꯇꯧꯏꯗꯣ ꯁꯤ ꯃꯤꯒꯤ ꯄ꯭ꯔꯥꯏꯚꯦꯠ ꯄ꯭ꯔꯣꯄꯔꯇꯤꯅꯤ ꯀꯅꯥꯅꯣ ꯅꯪ ꯂꯟꯆꯥ ꯅꯨꯄꯥ ꯑꯗꯨꯒꯤ ꯋꯥꯍꯪ ꯑꯗꯨꯗ ꯏꯉꯛꯉꯛꯅ ꯑꯩꯕꯣ ꯍꯣꯏꯅꯦ ꯅꯃꯤꯡ ꯍꯪꯉꯤꯅꯤꯅꯦ ꯑꯩꯒꯤꯁꯦ ꯅꯨꯄꯥꯗꯣ ꯂꯟꯆꯥꯅ ꯃꯁꯛ ꯈꯪꯕ ꯃꯤ ꯅꯠꯇꯦ ꯅꯨꯄꯥꯗꯨꯅꯁꯨ ꯂꯟꯆꯥꯕꯨ ꯈꯪꯂꯝꯒꯅꯤ ꯍꯥꯏꯕ ꯊꯥꯖꯗꯦ ꯂꯟꯆꯥ ꯅꯨꯄꯥ ꯑꯗꯨꯒꯤ ꯋꯥꯉꯥꯡ ꯑꯗꯨꯒꯤ ꯃꯇꯨꯡ ꯏꯟꯅ ꯁꯛ ꯀꯥꯛꯅ ꯈꯨꯝꯒꯦ ꯈꯟꯗꯦ ꯏꯔꯦꯝ ꯂꯦꯝꯅ ꯏꯪꯅ ꯈꯨꯝꯃꯤ ꯂꯟꯆꯥ ꯑꯩꯗꯤ ꯌꯨꯝꯁꯤ ꯀꯅꯥꯅꯣ ꯍꯟꯗꯛꯃꯨꯛꯇꯤ ꯂꯟꯆꯥ ꯃꯥꯕꯨ ꯀꯅꯥꯅꯣ ꯀꯔꯤꯅꯣ ꯇꯥꯛꯄꯒꯤ ꯃꯍꯨꯠꯇ ꯃꯥꯅ ꯂꯥꯛꯂꯤꯕꯒꯤ ꯃꯔꯝꯗꯣ ꯑꯣꯏꯅ ꯍꯥꯏꯔꯛꯏ ꯃꯥꯕꯨ ꯀꯅꯥꯅꯣ ꯍꯥꯏꯕ ꯃꯆꯤꯟꯅ ꯊꯣꯛꯅ ꯇꯥꯛꯇ꯭ꯔꯕꯁꯨ ꯀꯅꯥꯅꯣ ꯍꯥꯏꯕ ꯈꯪꯗ꯭ꯔꯁꯅꯨ ꯍꯥꯏꯅ ꯌꯨꯝꯁꯤ ꯀꯝꯗꯧꯔꯤꯒꯦ ꯍꯥꯏꯅ ꯌꯦꯡꯕ ꯂꯥꯛꯄꯅꯤ ꯃꯄꯨꯁꯨ ꯅꯠꯇꯅ ꯃꯤꯒꯤ ꯌꯨꯝꯗ ꯍꯦꯛꯇ ꯂꯥꯛꯄ ꯌꯥꯕ꯭ꯔꯣ ꯑꯗꯨꯁꯨ ꯅꯨꯃꯤꯗꯥꯡꯁꯤꯗ ꯂꯟꯆꯥ ꯅꯨꯄꯥ ꯑꯗꯨꯒꯤ ꯋꯥꯍꯩ ꯑꯗꯨꯗ ꯍꯟꯗꯛꯃꯨꯛꯇꯤ ꯃꯀꯣꯛ ꯑꯃ ꯉꯥꯎꯔꯦ ꯌꯨꯝꯁꯤꯒꯤ ꯃꯄꯨꯗꯤ ꯀꯅꯥꯅꯣ ꯑꯗꯨꯗꯤ ꯑꯗꯨ ꯈꯪꯉꯒ ꯅꯪ ꯀꯩꯗꯧꯒꯦ ꯍꯥꯏꯕꯅꯣ ꯐꯔꯛ ꯇꯥꯅꯔꯛꯇ꯭ꯔꯤꯉꯩꯗ ꯆꯠꯍꯧꯕꯅ ꯐꯅꯤ ꯌꯨꯝꯁꯤ ꯀꯅꯥ ꯑꯃꯇꯅ ꯏꯀꯣꯝ ꯀꯣꯝꯅ ꯋꯥꯍꯪ ꯄꯥꯎꯍꯪꯗꯅ ꯆꯪꯕ ꯌꯥꯕ ꯌꯨꯝ ꯅꯠꯇꯦ ꯁꯣ ꯂꯣꯜꯂꯤꯁꯦ ꯃꯔꯝ ꯂꯩꯕꯒꯤꯅꯤ ꯅꯨꯄꯥꯗꯨꯒꯤ ꯋꯥꯍꯩꯗꯣ ꯀꯗꯥꯏꯗꯅꯣ ꯑꯃ ꯏꯁꯣꯏ ꯁꯣꯏꯅꯒꯗꯧꯔꯦ ꯃꯤꯁꯑꯟꯗꯔꯁꯇꯦꯟꯗꯤꯡ ꯑꯃ ꯂꯩꯔꯦ ꯍꯥꯏꯕ ꯈꯪꯂꯗꯨꯅ ꯂꯟꯆꯥꯅ ꯗꯥꯏꯔꯦꯛ ꯍꯦꯛꯇ ꯍꯥꯏꯔꯛꯏ ꯑꯩ ꯌꯨꯝꯁꯤꯒꯤ ꯃꯄꯨꯅꯤ ꯌꯨꯝꯒꯤ ꯀꯟꯗꯤꯁꯟꯁꯤ ꯌꯦꯡꯕ ꯂꯥꯛꯄꯅꯤ ꯃꯤꯡꯗꯨ ꯀꯩꯑꯕ ꯂꯟꯆꯥ ꯈ꯭ꯋꯥꯏꯔꯥꯛꯄꯝ ꯂꯟꯆꯥ ꯅꯪꯒꯤ ꯃꯤꯡꯗꯨ ꯅꯠꯇꯦꯅꯦ ꯑꯩꯅ ꯈꯪꯕ ꯌꯨꯝꯁꯤꯒꯤ ꯃꯄꯨꯗꯤ ꯀꯅꯥꯒꯤ ꯃꯤꯡꯗ ꯂꯩꯕꯅꯣ ꯁꯣꯝꯅ ꯈꯪꯉꯤꯁꯤꯅ ꯋꯥꯔꯤ ꯇꯧꯔꯤꯉꯩ ꯂꯝꯕꯤꯒꯤ ꯋꯥꯡꯃꯗꯒꯤ ꯅꯨꯄꯥ ꯑꯃꯅ ꯀꯧꯔꯛꯏ ꯇꯣꯝꯕ ꯂꯟꯆꯥꯁꯨ ꯅꯨꯄꯥ ꯑꯗꯨꯁꯨ ꯑꯅꯤꯃꯛ ꯂꯝꯕꯤꯒꯤ ꯋꯥꯡꯃꯗ ꯌꯦꯡꯊꯣꯔꯛꯏ ꯍꯦꯔꯣꯖꯤꯠ ꯑꯣꯏꯔꯝꯕꯗꯨꯗ ꯂꯟꯆꯥ ꯅꯦꯅꯥ ꯇꯥꯏ ꯍꯦꯔꯣꯖꯤꯠꯁꯨ ꯂꯟꯆꯥ ꯑꯣꯏꯔꯝꯕꯗꯨꯗ ꯂꯝꯕꯤꯗꯨ ꯐꯠ ꯂꯥꯟꯊꯣꯛꯂꯒ ꯃꯅꯥꯛ ꯆꯪꯁꯤꯜꯂꯛꯇꯨꯅ ꯍꯔꯥꯎꯅ ꯀꯧꯔꯛꯏ ꯑꯩ ꯂꯟꯆꯥ ꯌꯥꯝ ꯊꯥꯖꯗꯦꯅ ꯍꯣꯏ ꯅꯪ ꯁꯤꯗ ꯂꯥꯛꯄ꯭ꯔꯣ ꯅꯠꯇ꯭ꯔꯒ ꯊꯕꯛ ꯑꯇꯩ ꯂꯩꯕ꯭ꯔꯣ ꯂꯩꯇꯦꯗ ꯁꯨꯝ ꯀꯣꯏꯊꯣꯔꯛꯄꯅꯤ ꯑꯗꯨꯗ ꯌꯨꯝꯁꯦ ꯍꯥꯏꯐꯦꯠ ꯌꯦꯡꯉꯝꯁꯤꯔ ꯈꯟꯗꯅ ꯌꯧꯁꯤꯜꯂꯛꯏꯅꯤ ꯉꯁꯥꯏꯗ ꯑꯩꯈꯣꯏꯗ ꯀꯣꯛ ꯆꯪꯉꯛꯀꯦ ꯍꯥꯏꯗꯤ ꯌꯨꯝ ꯊꯣꯛꯂꯛꯄꯗꯤ ꯀꯌꯥꯝ ꯀꯨꯏꯔꯒꯦ ꯅꯨꯃꯤꯠ ꯀꯌꯥꯅꯤ ꯁꯨꯇꯤ ꯂꯩꯒꯦ ꯌꯥꯎꯁꯪ ꯅꯨꯃꯤꯠꯇ ꯊꯣꯛꯂꯛꯄꯅꯤ ꯅꯨꯃꯤꯠ 10ꯅꯤ ꯈꯛꯇꯅꯤꯗ ꯑꯣ ꯅꯪ ꯂꯥꯛꯄ ꯌꯥꯝ ꯐꯔꯦ ꯌꯨꯝ ꯆꯪꯉꯨꯁꯦ ꯉꯁꯤꯒꯤꯗꯤ ꯆꯪꯉꯔꯣꯏꯒꯦ ꯚꯥꯏ ꯅꯣꯡꯃ ꯐꯖꯅ ꯑꯣꯏꯅ ꯂꯥꯛꯑꯒꯦ ꯑꯩ ꯌꯨꯝꯁꯦ ꯃꯅꯨꯡ ꯆꯪꯉꯒ ꯍꯥꯏꯐꯦꯠ ꯌꯦꯡꯒꯦ ꯇꯧꯕꯅꯤ ꯑꯣ ꯐꯔꯦ ꯑꯁꯤ ꯍꯥꯏꯔꯒ ꯉꯁꯥꯏꯗꯒꯤ ꯅꯥꯀꯜꯗ ꯏꯉꯛꯉꯛꯅ ꯑꯅꯤꯗꯨꯅ ꯁꯥꯟꯅꯔꯤꯕ ꯋꯥꯔꯤꯗꯣ ꯇꯥꯗꯨꯅ ꯂꯩꯔꯤꯕ ꯇꯣꯝꯕꯗ ꯑꯣꯟꯁꯦꯟ ꯍꯥꯏꯔꯛꯏ ꯇꯣꯝꯕ ꯒꯦꯠꯀꯤ ꯁꯣꯁꯦ ꯊꯨꯒꯥꯏꯕ ꯌꯥꯕ ꯅꯨꯡꯗꯪꯂ ꯀꯩꯅꯣꯝꯃ ꯂꯧꯔꯨꯆꯣꯗꯅ ꯍꯣꯏ ꯇꯥꯃꯣ ꯁꯤ ꯍꯥꯏꯔꯒ ꯅꯨꯃꯤꯗꯥꯡꯗ ꯐꯠ ꯆꯪꯁꯤꯟꯈ꯭ꯔꯦ ꯂꯟꯆꯥꯅ ꯅꯣꯛꯂꯒ ꯀꯅꯥꯅꯣ ꯑꯉꯥꯡꯁꯤꯕꯣ ꯑꯩꯈꯣꯏꯗ ꯄꯥꯕꯨꯡꯒꯤ ꯗꯨꯀꯥꯟꯒꯤ ꯊꯕꯛ ꯏꯪꯈꯥꯡꯒꯤ ꯊꯝꯕ ꯑꯉꯥꯡꯅꯤꯗ ꯃꯥꯅꯗꯤ ꯅꯪ ꯃꯁꯛ ꯈꯪꯉꯝꯃꯔꯣꯏ ꯈꯪꯗꯕ ꯃꯥꯜꯂꯤ ꯃꯤ ꯑꯇꯣꯞꯄ ꯔꯤꯌꯦꯜ ꯏꯁꯇꯦꯠ ꯏꯟꯚꯦꯁꯇꯔ ꯈꯔ ꯇꯣꯏꯅ ꯂꯥꯛꯏ ꯍꯟꯗꯛ ꯃꯔꯛꯁꯦ ꯑꯗꯨꯗ ꯑꯩꯅ ꯃꯉꯣꯟꯗ ꯀꯟꯅ ꯁꯦꯟꯅꯕꯅꯤ ꯌꯨꯝꯁꯤ ꯌꯦꯡꯕ ꯃꯤ ꯂꯥꯛꯑꯒꯗꯤ ꯌꯦꯡꯍꯟꯒꯅꯨ ꯍꯥꯏꯗꯅ ꯑꯗꯨꯗ ꯃꯥꯅ ꯁꯣꯏꯗꯅ ꯙꯞ ꯈꯔ ꯇꯧꯔꯝꯃꯅꯤ ꯇꯩꯗꯣ ꯂꯟꯆꯥ ꯅꯣꯛꯅꯤꯡꯉꯛꯏ ꯉꯥꯏꯍꯥꯛꯀꯤ ꯇꯣꯝꯕꯒꯤ ꯃꯇꯧ ꯑꯗꯨꯗ ꯑꯩꯅꯁꯨ ꯍꯥꯟꯅꯅ ꯅꯪꯉꯣꯟꯗ ꯏꯟꯐꯣꯔꯝ ꯇꯧꯍꯧꯗ꯭ꯔꯤ ꯑꯗꯨꯏꯅꯤ ꯀꯩꯁꯨ ꯀꯥꯏꯗꯦꯗ ꯑꯗꯨꯏ ꯋꯥꯕꯨ ꯀꯩꯅꯣ ꯅꯌꯨꯝꯅꯤ ꯀꯩꯅꯣ ꯂꯥꯛꯅꯤꯡꯕ ꯃꯇꯝꯗ ꯍꯦꯛꯇ ꯂꯥꯛꯎ ꯋꯥꯔꯤ ꯁꯥꯟꯅꯔꯤꯉꯩ ꯇꯣꯝꯕꯅ ꯏꯃꯨꯡꯗꯒꯤ ꯅꯨꯡꯊꯪ ꯃꯆꯥ ꯑꯃ ꯄꯨꯊꯣꯔꯛꯇꯨꯅ ꯒꯦꯠꯀꯤ ꯁꯣꯗꯨ ꯊꯨꯒꯥꯏ ꯑꯗꯨꯒ ꯑꯍꯨꯝꯃꯛꯇꯣ ꯃꯅꯨꯡꯗ ꯆꯪꯃꯤꯟꯅꯔꯛꯏ ꯇꯣꯝꯕꯗꯤ ꯏꯉꯧ ꯈꯔ ꯉꯥꯎꯖꯕ ꯃꯤꯁꯛ ꯑꯣꯏꯕꯒ ꯅꯨꯃꯤꯗꯥꯡ ꯑꯣꯏꯕꯒ ꯃꯤ ꯃꯁꯛ ꯐꯖꯅ ꯈꯪꯗꯕꯒ ꯂꯟꯆꯥꯒꯤ ꯃꯃꯤꯡꯁꯨ ꯍꯦꯔꯣꯖꯤꯠꯅ ꯍꯥꯟꯅꯅ ꯄꯟꯗꯕꯒ ꯌꯥꯝꯅ ꯁꯛ ꯀꯥꯛꯅ ꯉꯥꯡꯂꯨꯔꯤꯕꯗꯨ ꯍꯧꯖꯤꯛꯇꯗ ꯏꯀꯥꯏꯕ ꯐꯥꯎꯔꯛꯏ ꯂꯟꯆꯥꯅ ꯃꯇꯧꯗꯨ ꯈꯪꯂꯗꯨꯅ ꯇꯣꯝꯕꯗ ꯑꯣꯟꯁꯤꯟ ꯅꯣꯛꯐꯦꯠ ꯇꯧꯔꯒ ꯍꯥꯏꯔꯛꯏ ꯇꯣꯝꯕ ꯍꯥꯏꯕꯅꯤꯀꯣ ꯅꯪꯒꯤ ꯃꯤꯡꯗꯣ ꯃꯥꯅꯤ ꯌꯥꯝꯕ ꯌꯨꯝꯁꯦ ꯄꯥꯕꯨꯡꯒꯤ ꯃꯤꯡꯗ ꯂꯩꯕꯅꯤ ꯑꯩꯅ ꯄꯥꯕꯨꯡꯒꯤ ꯃꯤꯡ ꯑꯣꯏꯅ ꯍꯥꯏꯗ꯭ꯔꯕꯅꯤꯅ ꯃꯤꯁꯑꯟꯗꯔꯁꯇꯦꯟꯗꯤꯡ ꯂꯩꯅꯈ꯭ꯔꯦ ꯑꯩꯁꯨ ꯀꯅꯥꯅꯣ ꯀꯔꯤꯅꯣ ꯐꯖꯅ ꯍꯪꯍꯧꯗ꯭ꯔꯤ ꯋꯥꯔꯧ ꯌꯥꯗꯦꯀꯣ ꯌꯥꯝꯕ ꯋꯥꯔꯤ ꯁꯥꯟꯅꯗꯨꯅ
ꯌꯨꯝꯒꯤ ꯁꯨꯃꯥꯡ ꯃꯆꯥ ꯑꯗꯨꯗ ꯂꯦꯞꯇꯨꯅ ꯌꯨꯝꯗꯨ ꯌꯦꯡꯗꯨꯅ ꯂꯩ. ꯃꯩꯁꯨ ꯊꯥꯟꯗꯦ, ꯑꯗꯨꯅ ꯄꯨꯡꯃꯝ ꯃꯝꯃꯤ. ꯂꯟꯆꯥ ꯐꯣꯟꯒꯤ ꯇꯣꯔꯆ ꯑꯗꯨ ꯀꯥꯞꯇꯨꯅ ꯌꯦꯡꯉꯤ. ꯍꯦꯔꯣꯖꯤꯠꯀ ꯇꯣꯝꯕꯒꯁꯨ ꯂꯟꯆꯥꯒꯤ ꯃꯇꯨꯡ ꯏꯟꯅꯗꯨꯅ ꯌꯦꯡꯂꯤ. ꯚꯥꯏ, ꯌꯨꯝ ꯁꯥꯔꯒꯦ ꯍꯥꯏꯔꯣ? ꯌꯨꯝꯗꯤ ꯁꯥꯔꯔꯣꯏꯗ. ꯑꯩꯈꯣꯏ ꯉꯥꯟꯊꯣꯏꯒꯤ ꯀ꯭ꯂꯤꯅꯤꯛ ꯑꯅꯧꯕ ꯑꯃ ꯁꯥꯒꯗꯕ. ꯑꯗꯨꯒꯤ ꯑꯩꯅ ꯁꯤꯗ ꯑꯣꯏꯅ ꯁꯥꯍꯜꯂꯁꯤꯔꯅ ꯈꯜꯂꯤꯕ. ꯌꯥꯏꯅꯦ ꯑꯗꯨꯁꯨ. ꯉꯥꯟꯊꯣꯏꯁꯨ PG ꯂꯣꯏꯔꯦ ꯍꯥꯏꯕ ꯅꯠꯇ꯭ꯔꯣ? ꯍꯣꯏ, ꯂꯣꯏꯔꯦ. ꯁ꯭ꯄꯦꯁꯤꯌꯦꯂꯤꯁ ꯑꯃꯨꯛ ꯇꯝꯊꯅꯤꯅ ꯍꯥꯏꯔꯤ. ꯃꯔꯛ ꯑꯁꯤꯗ ꯀ꯭ꯂꯤꯅꯤꯛ ꯍꯥꯡꯅꯤꯡꯕꯒꯤ ꯋꯥ ꯍꯥꯏꯕꯗꯨꯗ ꯃꯐꯝꯁꯦ ꯈꯨꯗꯣꯡ ꯆꯥꯒꯗ꯭ꯔꯥ ꯍꯥꯏꯅ ꯁꯨꯝ ꯈꯜꯂꯝꯕꯅꯤ. ꯆꯥꯅꯤ. ꯑꯩꯈꯣꯏ ꯁꯥꯋꯥꯏꯗ ꯀ꯭ꯂꯤꯅꯤꯛ ꯑꯃ ꯂꯩꯕ ꯍꯥꯏꯔꯤꯁꯦ ꯂꯩꯀꯥꯏꯁꯤꯒꯤ ꯑꯣꯏꯅ ꯂꯣꯏꯅ ꯀꯥꯟꯅꯒꯗꯧꯔꯤꯕꯅꯤ. ꯏꯪꯈꯣꯜꯁꯤꯁꯨ ꯁꯤꯖꯤꯟꯅꯗ ꯀꯨꯏꯅ ꯂꯩꯕꯁꯦ ꯌꯦꯡꯕ ꯅꯨꯡꯉꯥꯏꯇ꯭ꯔꯕꯅꯤ. ꯂꯝꯕꯤ ꯃꯆꯤꯟꯁꯨ ꯑꯣꯏꯕꯅꯤನ ꯀ꯭ꯂꯤꯅꯤꯛ ꯍꯥꯡꯕꯗ ꯌꯥꯝꯅ ꯆꯥꯟꯅꯒꯅꯤꯅ ꯈꯜꯂꯤ. ꯂꯟꯆꯥ ꯊꯣꯡꯒꯤ ꯁꯣꯗꯣ ꯑꯃꯨꯛ ꯊꯨꯒꯥꯏꯗꯨꯅ ꯃꯅꯨꯡꯗ ꯆꯪꯉꯛꯏ. ꯐꯣꯟꯒꯤ ꯇꯣꯔꯆꯇꯨ ꯀꯥꯞꯇꯨꯅ ꯆꯪꯂꯛꯄꯅꯤ. ꯊꯨꯒꯥꯏꯒꯗꯧꯔꯕ ꯌꯨꯝꯅꯤ. ꯆꯪꯂꯨꯗ꯭ꯔꯕꯁꯨ ꯌꯥꯔꯕꯅꯤ. ꯑꯗꯨꯕꯨ ꯂꯟꯆꯥ ꯆꯪꯅꯤꯡꯕ ꯐꯥꯎꯏ. ꯀꯥꯁꯤꯡ ꯑꯗꯨ ꯆꯪꯗꯨꯅ ꯌꯦꯡꯉꯤ. ꯂꯟꯆꯥ ꯃꯥꯒꯤ ꯀꯥꯗ ꯆꯪꯂꯛꯄꯗ ꯉꯥꯏꯍꯥꯛ ꯑꯗꯨꯗ ꯃꯦꯃꯣꯔꯤꯁ ꯃꯌꯥꯝ ꯑꯃꯅ ꯃꯁꯥꯗꯨ ꯄꯤꯛ ꯊꯜꯂꯤ. ꯃꯥꯒꯤ ꯁ꯭ꯇꯗꯤ ꯇꯦꯕꯜ ꯊꯥꯔꯝꯕ ꯃꯐꯝ ꯑꯗꯨꯒꯤ ꯅꯥꯀꯜꯒꯤ ꯐꯛꯂꯥꯡꯗ ꯑꯦꯛꯖꯥꯝꯒꯤ ꯄ꯭ꯔꯤꯄꯦꯔꯦꯁꯟ ꯃꯇꯝꯗ ꯊꯦꯠꯂꯝꯕ ꯃꯦꯊ꯭ꯁꯀꯤ, ꯁꯥꯏꯟꯁꯀꯤ ꯐꯣꯔꯃꯨꯂꯥ ꯃꯌꯥꯝ ꯑꯗꯨ ꯂꯣꯏꯅꯗꯤ ꯃꯃꯤ ꯁꯥꯝꯈ꯭ꯔꯦ. ꯑꯗꯨꯕꯨ ꯋꯥꯈꯜꯗꯗꯤ ꯂꯣꯏꯅ ꯅꯤꯡꯁꯤꯡꯂꯤ. ꯊꯦꯠꯂꯤꯕ ꯆꯥꯔꯠ ꯄꯦꯄꯔ ꯑꯗꯨꯒꯤ ꯃꯅꯥꯛ ꯅꯛꯅ ꯆꯪꯁꯤꯟꯗꯨꯅ ꯐꯣꯟꯒꯤ ꯇꯣꯔꯆ ꯑꯗꯨ ꯆꯥꯔꯠ ꯄꯦꯄꯔ ꯑꯗꯨꯗ ꯀꯥꯞꯁꯤꯟꯗꯨꯅ ꯀꯔꯤꯅꯣ ꯏꯈꯤꯕ ꯈꯔ ꯄꯥꯅꯕ ꯍꯣꯠꯅꯩ. ꯃꯌꯦꯛꯇꯤ ꯑꯃꯠꯇ ꯎꯕ ꯉꯝꯗꯦ. ꯑꯗꯨꯕꯨ ꯔꯦꯗ ꯄꯦꯟꯅ ꯃꯃꯤ ꯁꯥꯃꯤ ꯀꯔꯤꯅꯣ ꯈꯔ ꯏꯔꯝꯕꯗꯣ ꯃꯗꯨꯒꯤ ꯈꯨꯗꯝꯗꯤ ꯂꯩꯔꯤ. ꯏꯈꯤꯕꯅꯤ, ꯅꯣꯡꯃ ꯂꯝꯍꯦꯟꯕꯤ ꯍꯥꯏꯅ ꯌꯥꯝꯅ ꯄꯤꯛꯅ ꯑꯉꯥꯡꯕ ꯃꯨꯛꯅ. ꯀꯅꯥꯕꯨꯅꯣ ꯂꯝꯍꯦꯟꯕꯤ ꯍꯥꯏꯅ ꯀꯧꯔꯤꯕꯗꯣ? ꯃꯇꯤꯛ ꯆꯥꯕ꯭ꯔꯥ ꯃꯤꯡꯒꯧ ꯑꯗꯨꯃꯛ ꯀꯧꯕꯗ? ꯀꯔꯤꯒꯤꯗꯃꯛ ꯂꯝꯍꯦꯟꯕꯤ ꯍꯥꯏꯔꯤꯕꯅꯣ? ꯃꯥꯒꯤ ꯊꯃꯣꯏꯕꯨ ꯆꯤꯡꯗꯨꯅ ꯄꯨꯕꯒꯤꯔ? ꯊꯃꯣꯏꯗꯨꯕꯨ ꯃꯉꯥꯎ ꯊꯤꯕ ꯑꯣꯏꯍꯟꯕꯒꯤꯔ? ꯃꯥꯕꯨ ꯑꯉꯥꯎꯕ ꯑꯣꯏꯍꯟꯈꯤꯕꯒꯤꯔ? ꯉꯔꯥꯡ ꯅꯍꯥꯟ ꯈꯛꯇꯅꯤ ꯀ꯭ꯂꯥꯁ 12 ꯇꯝꯂꯤꯕꯤ ꯁꯥꯇ꯭ꯔꯤ ꯑꯃ ꯍꯥꯠꯇꯣꯛꯂꯒ ꯍꯨꯟꯗꯣꯛꯄꯤꯔꯝꯂꯦ ꯍꯥꯏꯅ ꯄꯥꯎꯗ ꯌꯥꯎꯔꯛꯈꯤꯕꯗꯣ. ꯃꯁꯤ ꯈꯛꯇ ꯅꯠꯇꯦ, ꯇꯥꯍꯩꯗꯕ, ꯆꯤꯟꯅ ꯐꯥꯎꯕ ꯄꯜꯍꯩꯗꯕ ꯊꯧꯗꯣꯛ ꯋꯥꯊꯣꯛ ꯀꯌꯥ ꯑꯃ ꯇꯥꯁꯤꯜꯂꯛꯄꯗꯨꯗ ꯊꯣꯏꯕꯤꯒ ꯉꯥꯟꯊꯣꯏꯒꯅ ꯁ꯭ꯀꯨꯜ ꯍꯜꯂꯛꯇ꯭ꯔꯤꯕꯗꯨ ꯏꯃꯨꯡꯒꯤ ꯃꯤꯁꯤꯡꯗꯤ ꯄꯥꯈꯠꯅꯔꯝꯃꯤ. ꯂꯟꯆꯥꯁꯨ ꯄꯥꯈꯠꯂꯕꯅꯤ. ꯃꯐꯤ ꯃꯔꯣꯜꯗꯨ ꯐꯠ ꯍꯣꯡꯗꯣꯛꯂꯒ ꯊꯣꯡꯒꯥꯜꯂꯣꯝꯗ ꯈꯣꯡꯂꯩ ꯊꯨꯅ ꯊꯣꯛꯂꯛꯏ. ꯀꯗꯥꯏꯗ ꯆꯠꯂꯝꯒꯅꯤ ꯈꯟꯕꯗ ꯈꯟꯐꯝꯗꯤ ꯈꯪꯗ꯭ꯔꯕꯅꯤ. ꯕꯖꯥꯔ ꯃꯅꯨꯡꯗ ꯂꯩꯔꯝꯕꯁꯨ ꯌꯥꯏ ꯈꯟꯗꯨꯅ ꯕꯖꯥꯔ ꯃꯅꯨꯡꯗ ꯍꯥꯟꯅ ꯀꯣꯏꯊꯤ ꯊꯤ. ꯑꯗꯨꯕꯨ ꯂꯩꯕ ꯎꯗꯦ. ꯂꯟꯆꯥ ꯕꯖꯥꯔ ꯃꯌꯥꯏ ꯑꯗꯨꯗ ꯂꯦꯞꯇꯨꯅ ꯉꯥꯏꯍꯥꯛ ꯋꯥꯈꯜ ꯇꯧꯏ. ꯑꯗꯨꯒ ꯕꯨꯛ ꯁ꯭ꯇꯣꯔꯁꯤꯡꯗ ꯑꯃꯨꯛ ꯆꯠꯇꯨꯅ ꯍꯪꯉꯤ. ꯑꯗꯨꯕꯨ ꯚꯥꯞꯃꯦꯟ ꯑꯃꯠꯇ ꯇꯥꯅ ꯄꯥꯎꯈꯨꯝꯗꯤ ꯐꯪꯗꯦ. ꯐꯥꯁ ꯐꯨꯗꯇ ꯆꯪꯗꯨꯅ ꯑꯆꯥꯄꯣꯠ ꯆꯥꯗꯨꯅ ꯂꯩꯈ꯭ꯔꯕ꯭ꯔꯥ ꯍꯥꯏꯅ ꯑꯃꯨꯛ ꯈꯜꯂꯤ. ꯑꯗꯨꯕꯨ ꯔꯦꯁꯇꯨꯔꯦꯟꯠ ꯈꯨꯗꯤꯡ ꯆꯪꯗꯨꯅ ꯍꯪꯂꯨꯕ ꯍꯥꯏꯕꯗꯨꯗꯤ ꯉꯝꯂꯣꯏꯗꯧꯔꯤ. ꯇꯟꯖꯥ ꯑꯗꯨꯗ ꯊꯣꯏꯕꯤꯒꯤ ꯃꯃꯥꯁꯨ ꯀꯣꯜ ꯇꯧꯁꯤꯜꯂꯛꯏ. ꯊꯦꯡꯅꯔꯕ꯭ꯔꯥ ꯍꯥꯏꯗꯨꯅ. ꯊꯦꯡꯅꯗ꯭ꯔꯤ, ꯊꯤꯔꯛꯈꯤꯒꯦ ꯈꯨꯝꯂꯛꯄꯗꯨꯗ ꯃꯃꯥ ꯑꯅꯤꯃꯛ ꯃꯊꯥ ꯁꯥꯅꯩ. ꯕꯖꯥꯔꯒꯤ ꯑꯀꯣꯏꯕꯗ ꯂꯩꯕ ꯔꯦꯁꯇꯨꯔꯦꯟꯠ ꯑꯌꯥꯝꯕ, ꯁꯣꯄꯤꯡ ꯃꯣꯜ, ꯁ꯭ꯇ꯭ꯔꯤꯠ ꯚꯦꯟꯗꯔ ꯃꯐꯝ ꯁꯨꯔꯦ ꯂꯟꯆꯥꯅ ꯊꯤꯔꯤꯕꯗꯣ. ꯊꯦꯡꯅꯃꯜꯂꯛꯇꯕꯗꯨꯗ ꯂꯥꯁ ꯑꯣꯏꯅ BT ꯄꯥꯔꯛ ꯃꯅꯨꯡꯗ ꯆꯪꯂꯛꯏ. ꯑꯀꯣꯏꯕꯗꯨ ꯁꯥꯇ꯭ꯔ ꯅꯍꯥ ꯈꯔꯁꯨ ꯐꯝꯗꯨꯅ ꯐꯣꯟꯗ ꯒꯦꯝ ꯁꯥꯟꯅꯗꯨꯅ ꯂꯩꯕꯁꯨ ꯌꯥꯎꯏ. ꯂꯩꯁꯥꯕꯤ ꯄꯥꯈꯪ ꯈꯔꯁꯨ ꯋꯥꯔꯤ ꯇꯧꯅꯔꯤ. ꯑꯉꯥꯡ ꯈꯔꯁꯨ ꯃꯃꯥ ꯃꯄꯥꯅ ꯄꯨꯔꯛꯇꯨꯅ ꯀꯣꯏꯆꯦꯟ ꯆꯦꯟꯗꯨꯅ ꯁꯥꯟꯅꯕ ꯎꯏ. ꯃꯌꯥꯝꯗꯨ ꯑꯁꯨꯝ ꯃꯊꯪ ꯌꯦꯡꯂꯛꯄꯗ ꯎꯔꯦ. ꯈꯔ ꯂꯥꯞꯇꯛꯅ ꯁ꯭ꯀꯨꯜ ꯗ꯭ꯔꯦꯁꯇ ꯅꯨꯄꯤ ꯃꯆꯥ ꯑꯅꯤꯈꯛ ꯇꯨꯡ ꯑꯣꯟꯗꯨꯅ ꯐꯝꯂꯤꯕꯗꯨ. ꯑꯃꯨꯛꯇꯪ ꯌꯦꯡꯕꯗ ꯈꯪꯉꯤ ꯊꯣꯏꯕꯤꯒ ꯉꯥꯟꯊꯣꯏꯒꯅꯤ ꯍꯥꯏꯕꯗꯨ. ꯑꯗꯨꯕꯨ ꯌꯥꯝꯅ ꯊꯨꯅ ꯆꯪꯁꯤꯜꯂꯛꯇꯨꯅ ꯈꯣꯟꯖꯦꯜ ꯑꯗꯨ ꯈꯔ ꯋꯥꯎꯔꯞꯅ ꯀꯧꯔꯛꯏ. ꯉꯥꯟꯊꯣꯏ! ꯂꯟꯆꯥ ꯑꯔꯣꯏꯕꯤꯗ ꯁꯥꯎꯔꯕꯅꯤ. ꯑꯅꯤꯗꯨꯁꯨ ꯑꯆꯪꯕ ꯃꯤꯒꯤ ꯋꯥꯔꯤ ꯁꯥꯟꯅꯕ ꯌꯥꯗꯦ ꯍꯥꯏꯕꯗꯨꯅꯤ. ꯂꯟꯆꯥꯅ ꯀꯧꯔꯛꯄꯗꯨꯗ ꯄꯨꯡꯉꯛ ꯉꯛꯈ꯭ꯔꯦ. ꯅꯕꯥꯅꯤꯁꯤ ꯀꯩꯗꯧꯔꯤꯕ? ꯑꯅꯤꯗꯨ ꯈꯨꯝꯗꯦ. ꯂꯟꯆꯥ ꯁꯥꯎꯔꯦ ꯍꯥꯏꯕ ꯈꯪꯉꯤ. ꯑꯗꯨꯅ ꯑꯅꯤꯃꯛ ꯐꯠ ꯍꯧꯒꯠꯂꯛꯏ. ꯀꯔꯝꯅ ꯈꯥꯝꯂꯨꯒꯅꯤ ꯇꯥꯃꯣꯒꯤ ꯃꯔꯝꯗ ꯑꯩꯈꯣꯏ ꯑꯅꯤ ꯋꯥꯔꯤ ꯁꯥꯟꯅꯔꯝꯕꯅꯤ ꯍꯥꯏꯅ. ꯊꯣꯏꯕꯤꯗꯤ ꯉꯥꯟꯊꯣꯏꯗ ꯍꯥꯏꯗꯣꯛꯑꯒꯨꯝꯁꯨ ꯇꯧ. ꯂꯟꯆꯥ ꯁꯨꯃꯥꯡꯗ ꯍꯦꯛ ꯂꯦꯞꯁꯤꯜꯂꯛꯂꯒ ꯂꯩꯕꯗꯨꯗ ꯆꯩꯒꯅꯤ ꯄꯥꯈꯠꯄꯒ ꯈꯟꯈꯤꯗ꯭ꯔꯦ. ꯏꯀꯥꯏꯕꯅ ꯃꯅꯥꯁꯨ ꯕꯪ ꯁꯥꯒꯠꯂꯤ. ꯑꯩꯅ ꯉꯤꯁꯤ ꯅꯕꯥꯅꯤꯗꯅꯤꯅꯦ.
School loiraga yumda halaktaba mukai sida kaidoino haibane. Animak khumde. Khumba yaba wa oide. Khumuragadi mayam mamang aduda mabungsu makoisu ichop chopnerani. Aduna animakto kashuk haida tumina leptuna lay. Lanchasu mayam mamangduda kanna ngangningdre adugi taptharaga. Chalo, aigi mangthaw. Animak maru lupthaduna mangthaduna chali. Thoibidi khajikta phawba hangkatna yengba ngamde. Adubu wakhalsu ware. Nganthoigi reaction karino haiba khangdri. Nganthoisu mabungna sauribadu ubada wa ngangba ngamdre. Adubu thoibida amuk mabungda amuk yengduna tumin lai. Lancha lambida wa machet amata ngangde. Lancha thoibidadi kashuk ngangde. Karigi sungangluni machan sunatraga. Migi macha adubu yum hek yaubaga nganthoidadi ngangba hawi. Ma, masigi ngangse lamyam hendoribani. Lairik tamningdragadi phi sanbra kainum tolo. Mama sumateng pangsilai. Lairik tamningdradi ne matam mangnabani. Phi sabra kainum tawraga layo. Adunabu hena kanani ne. Kai kanani. Aduk sel changla. Napana awa ana thidana nakhoigi soidana ba hotnaraga. Nangna gyan tadragadi kari kana tawrige. School chalo hairaga koiba chatpa moina thira leire. Ai sabi phare. Aduna naning tawni khaladine. Aidine hekta phudarakadawbani khangjau ko. Nathauda puning changedi khande. Ithak irang hana haudawrabro ha. Yaroi ma. Masi ngangsi yaroi haisini. Hayengdagi yumdagi mapan thoganba kamta yaroi. Mamana amuk ngang, lanchana amuk ngang tawbada nanthoi makok ngawre. School dress to hongdokte, phamungda longni hiptuna, mamay mamitu suktoklaga tumin lay. Mamaga mabunggana ngangliba mayam mado nanthoi khomde, tumina tasinduna lay. Ngayhak layraga mama sumabungsu ngangba khara lepkre. Nganthoi haujuktada amuk ningsing lay. Thoibiga sanakhiba wari mayam mado. Wakhalda mathanta murum soli. Thoibina ngasai haikibadabu koi tamo haiba natro. Kaino sekbero. Mana haidubu mana nungshiba nupado koi tamo nieba. Aina lana tabo ijalo. Kaino anirak suna so hanghaudrene. Mawa mirol thongdabase lakshinbadagi. Kamaina nungshibrijana. Ta hanghaudreda. Koi tamo di khangda jala. Thoibidadi ngangdeba adu kaingonda khaktaneba ngangise matudi kankhatline matuna agi maramda wari sabagi aibu yumga halhandangai parkta phamuse hairaga ayoina khonthi jayeba moibani di nungsinakhrani adadagidi nungsinarabanina thoibidi kemta su jaira aduga ibuna imada I hapaga nungchede chehanbineba phi oina sahalani laik tamhalaroi kainaga masine aina machinkaradi loina haiduni yengu Somdasu yum hek yaubaga laimana thoibibu ngangbada phudeda khai mabok hanubiduna khamlamdrabadi mamagi chai soidana charamgani kari tawri haina hangbada asengbadi khumjai chumna sum phamlubani haina adubu mamana thajabidre nang haisinina luna chana tawmandana nang manga tawrabane ngan thoidusu nangna horaga chalubo oiramgani ne migi machadusu ne nangna chenthagadawribani phanasu chawrabani wakhaldo khajukta phawba tadabasibu karino haibanida nakhoiba hojikpu school halaaga parkta changduna phamduna leiba matamlo ha laisabi phare khalliraba irang yam pamlabadine lairiktusu tamuranu horin napa halaaga napa taradi nang nungaini bana thoibi khumde magi kada praprap kakre adubu mamana nganglibadudi mathaktagi su iseng sengna tari Mamana nganglibado ngahak leiraga mabokoina mukon sinakre. Hai, imawi bema yari ni khara ngangadi henman khreni nangbo. Kadaidagi henman bano ima. Ngangbu ngangmandrabani si. Piklingaida luna chana tangmanbagi. Mana wangabani ni se. Mana kiba mata laitrabani imungsida. Adubu haibani niya. Ingna tapna nena atana
ꯊꯦꯝꯅꯧꯗꯅ ꯇꯧꯒꯗꯧꯕꯅꯤꯅꯦ. ꯗꯞ ꯅꯨꯡ ꯇꯧꯔꯒ ꯍꯦꯛꯇ ꯍꯥꯏꯕ ꯏꯟꯒꯗꯧꯕ ꯅꯠꯇꯦꯅꯦ ꯅꯪꯕꯣ. ꯏꯃꯥꯅ ꯉꯥꯡꯂꯤꯕꯗꯣ ꯅꯁꯨꯅ ꯃꯊꯛꯇꯒꯤ ꯂꯣꯏꯅ ꯇꯥꯔꯝꯒꯅꯤ. ꯏꯃꯥꯅ ꯃꯥꯒꯤ ꯃꯤꯆꯪ ꯆꯪꯉꯤ ꯍꯥꯏꯕꯁꯦ ꯈꯪꯕꯒꯤꯁꯨ ꯃꯥ ꯍꯦꯟꯅ ꯀꯤꯗ꯭ꯔꯤꯕꯅꯦ. ꯈꯔ ꯉꯥꯡꯉꯤ ꯌꯥꯔꯦꯀꯣ. ꯅꯣꯡꯂꯩ ꯅꯨꯡꯁꯤꯠꯅ ꯄꯥꯝꯕꯤ ꯐꯍꯟꯕ ꯅꯠꯇꯦꯀꯣ. ꯂꯦꯞꯇꯅ ꯇꯞꯅ ꯆꯨꯕ ꯅꯣꯡꯅꯅꯤ, ꯀꯥꯎꯒꯅꯨ. ꯅꯆꯥꯕꯨ ꯐꯍꯟꯅꯤꯡꯉꯤ ꯍꯥꯏꯗꯨꯅ ꯂꯥꯎ ꯈꯣꯡꯕ ꯌꯥꯕ ꯅꯠꯇꯦꯅꯦ. ꯃꯕꯣꯛ ꯍꯅꯨꯕꯤꯗꯨ ꯉꯥꯡꯗꯨꯅ ꯃꯥꯒꯤ ꯆꯧꯀ꯭ꯔꯤ ꯑꯗꯨꯗ ꯑꯃꯨꯛ ꯐꯝꯗꯨꯅ ꯂꯩꯈ꯭ꯔꯦ. ꯂꯩꯃꯗꯨ ꯃꯅꯦꯝꯕꯣꯛꯀꯤ ꯆꯤꯟꯊꯛꯇꯗꯤ ꯈꯨꯝꯗꯦ. ꯑꯗꯨꯕꯨ ꯃꯆꯥ ꯊꯣꯏꯕꯤ ꯁꯦꯟꯅꯕꯗ ꯑꯋꯥꯕ ꯑꯣꯏꯔꯕ ꯃꯃꯥꯗꯤ ꯑꯁꯥꯎꯕꯗꯨ ꯍꯟꯗ꯭ꯔꯦ. ꯃꯃꯥꯅ ꯉꯥꯡꯂꯤꯕ ꯃꯌꯥꯝ ꯑꯗꯨ ꯅꯥꯀꯣꯡꯗ ꯆꯪꯂꯕꯁꯨ ꯀꯣꯛ ꯃꯅꯨꯡꯗꯗꯤ ꯌꯧꯕ ꯅꯠꯇꯦ. ꯋꯥꯈꯜꯗꯤ ꯃꯊꯥ ꯁꯥꯔꯤꯕꯅꯤ. ꯃꯥꯅ ꯍꯥꯏꯈ꯭ꯔꯤꯕꯗꯨ ꯉꯥꯟꯊꯣꯏꯅ ꯀꯔꯤ ꯈꯜꯂꯝꯒꯅꯤ ꯈꯟꯕꯗ. ꯃꯁꯤꯒꯤꯁꯨ ꯃꯊꯛꯇ ꯂꯟꯆꯥꯁꯨ ꯇꯥꯔꯝꯂꯒꯗꯤ ꯃꯆꯤꯟ ꯃꯅꯥꯎꯅ ꯃꯥꯕꯨ ꯀꯔꯤꯅꯤ ꯍꯥꯏꯅ ꯍꯥꯏꯔꯝꯒꯅꯤ ꯈꯟꯕꯗ ꯃꯊꯥ ꯁꯥꯔꯦ. ꯍꯨꯃꯥꯡ ꯑꯅꯞꯄꯤꯁꯨ ꯀꯥꯡꯂꯕꯅꯤ. ꯃꯊꯟꯇ ꯋꯥꯈꯜꯗ ꯃꯨꯔꯨꯝ ꯃꯨꯔꯨꯝ ꯁꯣꯜꯂꯤ. ꯑꯩꯅ ꯉꯁꯥꯏ ꯍꯥꯏꯕ ꯋꯥꯗꯨ ꯉꯥꯟꯊꯣꯏ ꯇꯥꯍꯧꯔꯝꯒꯗ꯭ꯔꯥ? ꯇꯥꯍꯧꯔꯝꯗ꯭ꯔꯗꯤ ꯐꯅꯤꯗ. ꯊꯃꯣꯂꯟꯁꯨ ꯇꯥꯔꯝꯃꯗꯤ ꯑꯩ ꯂꯣꯏꯔꯦ. ꯃꯥꯅ ꯈꯪꯕꯤꯕꯁꯨ ꯅꯠꯇꯕꯗ ꯑꯔꯦꯝꯕꯗ ꯇꯥꯔꯒ ꯇꯣꯛꯀꯗꯣꯏꯅꯤ. ꯉꯥꯟꯊꯣꯏꯅ ꯑꯩꯕꯨ ꯂꯥꯟꯅ ꯂꯧꯈ꯭ꯔꯗꯤ ꯑꯩꯗꯤ ꯀꯃꯥꯏꯅ ꯇꯧꯗꯣꯏꯅꯣ? ꯑꯁ, ꯑꯩ ꯀꯔꯤ ꯅꯨꯡꯒꯤ ꯍꯥꯏꯔꯨꯕꯅꯣ ꯈꯪꯗꯦ. ꯊꯣꯏꯕꯤ ꯅꯪꯁꯤꯗꯤꯕꯀꯣ. ꯑꯁꯤ ꯍꯥꯏꯗꯨꯅ ꯃꯈꯨꯠꯅ ꯃꯔꯥꯏꯕꯛꯇ ꯄꯣꯞ ꯄꯣꯞ ꯊꯥꯖꯤꯜꯂꯤ. ꯃꯊꯪꯒꯤ ꯅꯨꯃꯤꯠꯇꯨ ꯊꯣꯏꯕꯤ ꯂꯥꯏꯔꯤꯛ ꯄꯥꯕꯁꯨ ꯂꯥꯛꯇ꯭ꯔꯦ. ꯉꯥꯟꯊꯣꯏꯗꯤ ꯊꯣꯏꯕꯤꯅ ꯃꯕꯨꯡ ꯂꯟꯆꯥꯕꯨ ꯉꯥꯎꯖꯩ, ꯄꯥꯝꯖꯩ ꯍꯥꯏꯅ ꯍꯥꯏꯔꯛꯄꯗꯒꯤ ꯃꯕꯨꯡꯕꯨ ꯌꯦꯡꯕ ꯂꯦꯞꯇ꯭ꯔꯕꯅꯤ. ꯋꯥꯈꯜꯗ ꯀꯔꯤ ꯀꯔꯤꯅೋ ꯃꯌꯥꯝ ꯑꯃꯁꯨ ꯄꯪꯈꯟꯗ ꯈꯜꯂꯤ. ꯃꯕꯨꯡꯕꯨ ꯌꯦꯡꯅ ꯌꯦꯡꯅ ꯑꯩꯈꯣꯏ ꯇꯥꯃꯣꯕꯨ ꯀꯔꯝ ꯀꯥꯟꯗꯒꯤ ꯅꯨꯡꯁꯤꯕ ꯍꯧꯔꯤꯖꯥꯠꯅꯣ? ꯇꯥꯃꯣꯒꯤ ꯀꯔꯤ ꯃꯇꯧꯗꯅꯣ ꯃꯥꯅ ꯅꯨꯡꯁꯤꯔꯤꯁꯤꯕ? ꯋꯥꯁꯨ ꯉꯥꯡꯒꯟꯗꯕ, ꯃꯤꯁꯨ ꯇꯤꯟꯅꯗꯕ, ꯀꯣꯏꯕꯁꯨ ꯆꯠꯇꯕ ꯅꯨꯄꯥꯁꯤꯗ ꯃꯥꯅ ꯀꯃꯥꯏꯅ ꯉꯥꯎꯔꯤꯖꯥꯠꯅꯣ? ꯃꯆꯟꯅ ꯃꯪꯗꯨꯅ ꯃꯥꯕꯨ ꯌꯦꯡꯂꯤꯕꯗꯨ ꯎꯕꯗ ꯂꯟꯆꯥꯅ ꯈꯣꯟꯖꯦꯜꯗꯤ ꯋꯥꯎꯗ ꯏꯪꯅ ꯆꯩꯔꯛꯏ. ꯀꯩꯅꯣ ꯃꯪꯗꯅ ꯂꯩꯗꯨꯅ? ꯂꯥꯏꯔꯤꯛ ꯄꯥꯎ ꯍꯥꯏꯔꯒ ꯅꯨꯡꯁꯤꯗꯦꯕ ꯉꯥꯟꯊꯣꯏ? ꯉꯥꯟꯊꯣꯏ ꯃꯕꯨꯡꯒꯤ ꯋꯥꯍꯩ ꯑꯗꯨꯗ ꯒ꯭ꯌꯥꯟ ꯂꯥꯛꯇꯨꯅ ꯂꯥꯏꯔꯤꯛꯇꯨ ꯑꯃꯨꯛ ꯀꯣꯏꯐꯥꯛ ꯐꯥꯛꯄ ꯍꯧꯈ꯭ꯔꯦ. ꯂꯟꯆꯥꯗꯤ ꯑꯍꯤꯡꯁꯨ ꯋꯥꯈꯜ ꯃꯌꯥꯝꯅ ꯇꯨꯝꯊꯕ ꯌꯥꯗꯕꯒ, ꯊꯣꯏꯕꯤꯅ ꯑꯌꯨꯛꯇ ꯑꯃꯨꯛ ꯂꯥꯏꯔꯤꯛ ꯇꯧꯕ ꯂꯥꯛꯇꯕꯒ ꯃꯨꯠꯇꯨ ꯑꯣꯐ ꯑꯣꯏꯔꯕꯅꯤ. ꯑꯗꯨꯅ ꯋꯥꯁꯨ ꯀꯌꯥ ꯀꯟꯅ ꯉꯥꯡꯅꯤꯡꯕ ꯑꯣꯏꯗ꯭ꯔꯦ. ꯉꯥꯟꯊꯣꯏꯗꯁꯨ ꯂꯥꯏꯔꯤꯛ ꯄꯥꯗꯦ ꯍꯥꯏꯅ ꯆꯩꯅꯤꯡꯕ ꯐꯥꯎꯗꯦ. ꯁꯣꯝꯗ ꯊꯣꯏꯕꯤꯗꯨ ꯑꯌꯨꯛꯇꯨꯗ ꯃꯃꯥꯅ ꯐꯃꯨꯡꯗꯒꯤ ꯃꯈꯨꯠ ꯄꯥꯏꯗꯨꯅ ꯆꯤꯡꯊꯣꯛꯇꯦ ꯈꯛꯇ ꯉꯥꯏꯔꯕꯅꯤ ꯂꯥꯏꯔꯤꯛ ꯇꯧꯕ ꯆꯠꯂꯨ ꯍꯥꯏꯅ ꯍꯧꯗꯣꯛꯂꯤꯕꯗꯨ. ꯑꯗꯨꯕꯨ ꯊꯣꯏꯕꯤ ꯉꯥꯟꯊꯣꯏ ꯊꯦꯡꯅꯒꯅꯤ ꯈꯟꯕꯗ ꯂꯥꯏꯔꯤꯛ ꯇꯧꯕꯁꯨ ꯆꯠꯄ ꯉꯝꯗ꯭ꯔꯦ. ꯃꯃꯥꯅ ꯉꯥꯡꯂꯤꯕ ꯃꯌꯥꯝ ꯑꯗꯨ ꯇꯥꯁꯤꯟꯅꯗ ꯃꯕꯣꯛꯀꯤ ꯀꯥꯗ ꯑꯃꯨꯛ ꯆꯪꯁꯤꯜꯂꯛ ꯃꯕꯣꯛꯀꯤ ꯐꯃꯨꯡꯗ ꯐꯟ ꯆꯣꯡꯈꯠꯇꯨꯅ ꯃꯕꯣꯛꯄꯨ ꯀꯣꯟꯗꯨꯅ ꯑꯃꯨꯛ ꯇꯨꯝꯈ꯭ꯔꯦ. ꯃꯕꯣꯛꯁꯨ ꯃꯁꯨꯒꯤ ꯃꯤꯆꯪꯗ ꯂꯩꯗꯨꯅ ꯃꯃꯥꯕꯨ ꯆꯩꯍꯜꯂꯛꯏ. ꯍꯥꯏ, ꯃꯁꯥ ꯅꯨꯡꯉꯥꯏꯇꯦ ꯍꯥꯏꯔꯤꯁꯦ ꯀꯃꯥꯏꯅ ꯅꯝꯗꯅ ꯆꯠꯍꯟꯗꯧꯔꯤꯅꯣ? ꯅꯈꯣꯏꯒꯤ ꯂꯥꯏꯔꯤꯛꯇꯨꯅ ꯂꯨꯕ꯭ꯔꯣ? ꯏꯁꯨꯒꯤ ꯍꯛꯆꯥꯡꯅ ꯂꯨꯕ꯭ꯔꯣ? ꯏꯃꯥ, ꯀꯗꯔꯅꯦꯃꯤ ꯃꯗꯨꯒꯤ ꯑꯉꯥꯡꯗꯨꯅ ꯇꯧꯔꯤꯗꯣ. ꯍꯩ, ꯌꯥꯔꯦ ꯌꯥꯔꯦ, ꯉꯁꯤꯗꯤꯅꯦ ꯇꯨꯝꯖꯔꯁꯅꯨ. ꯍꯣꯔꯦꯟ ꯍꯧꯒꯠꯂꯒ ꯑꯩ ꯅꯤꯡꯊꯤꯖꯅ ꯍꯥꯏꯔꯒꯦ. ꯌꯥꯔꯦ, ꯊꯣꯛꯈ꯭ꯔꯣ ꯆꯠꯂꯨ. ꯐꯖ ꯐꯖꯅ ꯊꯦꯝꯅꯧꯗꯅ ꯍꯥꯏꯒꯗꯕꯁꯤꯗ ꯍꯦꯛꯇ ꯃꯆꯥ ꯑꯁꯤꯗꯅꯦ ꯂꯋꯥꯏ ꯂꯦꯝꯐꯨꯗꯒꯤ ꯂꯥꯛꯀꯦ ꯇꯧꯕꯁꯤꯕꯨ ꯀꯔꯤꯅꯣꯅꯦ? ꯃꯧꯅꯦꯅ ꯇꯧꯔꯤꯁꯤꯅ ꯏꯁꯧꯅ ꯑꯃꯨꯛ ꯇꯣꯏꯕ ꯅꯣꯡ ꯍꯦꯛ ꯉꯥꯟꯕꯗꯒꯤꯅꯤ. ꯃꯃꯥ ꯂꯩꯃꯗꯨ ꯃꯈꯥ ꯇꯥꯅ ꯉꯥꯡꯅꯕ ꯇꯟꯗꯅ ꯊꯣꯛꯈ꯭ꯔꯕꯅꯤ. ꯃꯃꯥ ꯊꯣꯛꯈ꯭ꯔꯕ ꯀꯥꯟꯗ ꯊꯣꯏꯕꯤꯗꯨ ꯕ꯭ꯂꯥꯡꯀꯦꯠ ꯃꯅꯨꯡꯗꯒꯤ ꯃꯀꯣꯛꯇ ꯍꯥꯏꯒꯠꯂꯛꯏ. ꯑꯕꯣ, ꯑꯩ ꯉꯁꯤꯗꯤ ꯑꯕꯣꯛꯀ ꯁꯤꯗ ꯁꯨꯝ ꯂꯩꯅꯤ. ꯂꯩꯌꯨ ꯂꯩꯌꯨ. ꯅꯤꯄꯥꯗꯨꯁꯨ ꯅꯪꯁꯨ ꯂꯥꯏꯔꯤꯛꯇ ꯇꯧꯗꯅ ꯂꯩꯕꯗꯅꯦ ꯑꯕꯣꯛ ꯑꯃꯠꯇ ꯅꯤꯡꯁꯤꯡꯗ꯭ꯔꯕꯅꯤ ꯅꯈꯣꯏ ꯑꯅꯤꯃꯛ. ꯑꯕꯣꯛ ꯅꯨꯡꯁꯤꯕꯤ. ꯁꯤ ꯍꯥꯏꯔꯒ ꯃꯕꯣꯛꯄꯨ ꯀꯟꯅ ꯀꯣꯟꯁꯤꯟꯗꯨꯅ ꯅꯨꯡꯉꯥꯏꯅ ꯃꯁꯨ ꯃꯕꯦꯜ ꯑꯅꯤꯗꯨ ꯋꯥꯔꯤ ꯇꯧꯗꯨꯅ ꯂꯩꯊꯣꯛꯏ. ꯁ꯭ꯀꯨꯜ ꯆꯠꯄꯒꯤ ꯃꯇꯝ ꯌꯧꯁꯤꯜꯂꯛꯂꯦ. ꯑꯗꯨꯅ ꯉꯥꯟꯊꯣꯏꯁꯨ ꯂꯥꯏꯔꯤꯛ ꯄꯥꯔꯝꯕꯗꯨ ꯂꯣꯏꯁꯤꯜꯂꯤ. ꯂꯟꯆꯥꯅ ꯉꯁꯤꯅ ꯀꯗꯥꯏꯗ ꯑꯃꯨꯛ ꯆꯪꯗ ꯂꯩꯊꯣꯛꯇꯣꯏꯕ? ꯃꯕꯨꯡꯒꯤ ꯋꯥꯇꯥꯗꯨꯗ ꯉꯥꯟꯊꯣꯏ ꯃꯆꯤꯟꯗꯨ ꯐꯩꯗꯣꯛꯇꯨꯅ ꯃꯨꯔꯨꯝ ꯃꯨꯔꯨꯝ ꯁꯣꯜꯂꯤ. ꯀꯩꯝ ꯆꯠꯂꯣꯏꯕ ꯇꯥꯃꯣ.
Chalo chalo hairaga lam heloi hairaga helak pangakdani. As tamo karanga ngadi yare ba marangdagi imana munga pabung na munga adagi tamo na munga aina lam helo ba sunatraga. Lam hendabera rakta phumamida. Tumina leijage khanjarambani adubo mamaga mabungana mabu lam henbi amagom samnganglakpaduda machindo khumhauda yade matagom mabungdo onsinduna adudi chumna sum chalubani tamo lanchadi machanbu kadaida soikhini pakhatchaduna wahina waraklibani aduna khonjelado khachuk paurakna yare chumbu gasadana nangnu chilu khumakan as mina singba haraga thajadi aibu yamna lam henbai tapta kainungi thoibigi wariga taninglubanu khangde school loiraga yumda ghanjindabi tawrido lam henba nate maram sumli leite haigero leirasu aigi maramdi nate kaiso lancha nganthoi aroibagi wadoda machindu chap lepi aduga nganthoi munna yengduna lei second khara tumina leiruraga makhatana amu khangle nangi maram nate ri kare khanagi kari maram adude thoibigi ne aigi nate haiba tamo kari thoibidi kai maram leibage Herojina changlakduna kaurakpaduda lancha khalamba wakhaldo swai mangki bai clinic saradi kem chawna sagin khalino lancha chart paper aduda yenglambado khara handoklaga lepi aduga sabagidi nganthoi pambudum tawhallage saringaida mathol khara yamna phobana phagani haina khale o phaiye duso adudi isu mukhanna tawrage nongmoina nganthoi punna Azana muklagi. Hoy bai. Roji oiso, ipolo oiso, kanam tu naram drai sa daisi, maru yadi koida. Kishu kaidida, mathang lakpadu nara loiri. Hoy, adudi ayam chaluki. Tomba, chaluki eko. Hoy yamba. Lanchana gari thaudok tuna chatki badu, tombadi maya kaba makai, yengduna leihawi. Mai sumambaga, lanchagi masaktu phajana urudabani. Yum inkol yengba lakpa real estate developer sing maludana sakkakna ngangkhibani maingal da lanchagi masaktu ubada nipani haide tombadi lanchagi phiba murti chung phiral chaba wang chawba sabal aduda pamjana yengduna leihawi yumda halaktuna nganthoida hana haidringe mamaga mapagada inkoldu yenglubagi wari tammi waridu tabada mapadu maithongda penjabagi mino kamanoi hojikti aikhoigi so matam laklabani matam mamada aikhoibu kashuk leitana khalamba mi kharadi maya kumanido ichagi clinic to chawna sagadobani khangjasan awabu macha mata lemna mangde haibado lancha khumde tuminlei mama hemana mapagi wado makha tare nongmadi ko haidana kha chiktuna khangkhibani lanbu lalu dragadi aikhoigi sulaile lanthum sel paibana punsigi wahan tokni khanglabadi hojikti punsi lambi lamak naramlani aigi jani na mangali na ngan basai mamituna ujabu waisan manaduna tajoba su waisan hojikti khangjarani dana aigi jamata lemna mangde haibado